ꯄꯤꯒꯦ ꯈꯟꯅ ꯄꯨꯔꯛꯂꯤꯕ ꯄꯣꯠꯁꯛꯇꯣ ꯃꯄꯨ ꯃꯉꯣꯟꯗ ꯄꯤꯗ꯭ꯔꯤꯉꯩ ꯃꯁꯥꯅ ꯈꯪꯅ ꯂꯧꯔꯒꯦ ꯍꯥꯏꯕꯒꯨꯝ ꯃꯈꯨꯠꯅ ꯄꯥꯏꯔꯛꯂꯦ꯫ ꯔꯤꯁꯤ ꯂꯩꯅꯥꯗ ꯃꯨꯟꯅ ꯌꯦꯡꯂꯛꯏ, ꯋꯥꯗꯤ ꯉꯥꯡꯂꯛꯇꯦ꯫ ꯂꯩꯗꯨ ꯂꯧꯈ꯭ꯔꯒ ꯂꯩꯅꯥ ꯍꯥꯟꯅꯒꯨꯝ ꯃꯊꯧ ꯃꯐꯝꯗ ꯆꯪꯁꯤꯟꯈ꯭ꯔꯦ꯫ ꯕꯨꯀꯦ ꯃꯆꯥꯗꯣ ꯗꯥꯏꯅꯤꯡ ꯇꯦꯕꯜꯗꯨꯗ ꯊꯝꯈ꯭ꯔꯒ ꯁꯤꯡꯖꯨ ꯃꯌꯥꯜꯗꯣ ꯑꯃꯨꯛ ꯁꯣꯏꯕ ꯍꯧꯏ꯫ ꯀꯔꯤ ꯈꯜꯂꯨꯔꯕꯅꯣ ꯔꯤꯁꯤ ꯐꯠ ꯆꯪꯁꯤꯜꯂꯛꯂꯒ ꯂꯩꯅꯥꯒꯤ ꯃꯈꯨꯠꯇꯣ ꯇꯥꯞꯐꯥꯏ꯫ ꯑꯅꯤꯗꯣ ꯑꯃꯨꯛ ꯃꯤꯠꯆꯥꯟꯅꯩ꯫ ꯑꯩ ꯇꯧꯕꯤꯒꯦ꯫ ꯑꯉꯛꯄꯅꯤ꯫ ꯍꯩꯕꯨ ꯍꯩꯒꯗꯧꯔꯤꯕ꯭ꯔꯥ ꯍꯥꯏꯔꯛꯂꯤꯕ ꯋꯥꯗꯣ ꯑꯇꯥꯡꯕꯅꯤ꯫ ꯅꯨꯡꯁꯤꯖꯕꯤ ꯃꯥꯒꯤꯗꯃꯛꯇꯗꯤ ꯍꯩꯕ ꯍꯩꯇꯕ ꯂꯣꯏꯅ ꯍꯦꯛꯇ ꯇꯧꯅꯤꯡꯂꯨꯔ ꯃꯥꯜꯂꯦ꯫ ꯃꯅꯥꯛꯇ ꯂꯩꯕꯒꯤꯗꯤ ꯀꯗꯔ ꯑꯃꯁꯨ ꯌꯥꯎꯔꯤ ꯅꯨꯄꯥ ꯃꯥꯗꯤ꯫ ꯑꯦꯗꯤꯛ ꯍꯥꯏꯕꯕꯨ ꯅꯤꯁꯥꯗꯒꯤ ꯍꯦꯟꯅ ꯂꯩꯅꯥꯗꯅ ꯍꯦꯟꯅ ꯆꯨꯔꯛꯂꯕꯅꯤ꯫ ꯃꯁꯤꯅꯤ ꯈ꯭ꯋꯥꯏꯗꯒꯤ ꯂꯨꯔꯤꯕꯁꯦ꯫ ꯅꯨꯄꯤ ꯃꯥꯅ ꯍꯥꯟꯅ ꯅꯨꯡꯁꯤꯈ꯭ꯔꯕꯁꯨ ꯅꯨꯄꯥ ꯃꯥꯅꯁꯨ ꯍꯦꯟꯅ ꯅꯨꯡꯁꯤꯔꯛꯄꯒꯨꯝ ꯇꯧꯔꯛꯂꯤ꯫ ꯇꯧꯕꯤꯒꯦ ꯍꯥꯏꯅ ꯊꯥꯡꯗꯣ ꯂꯧꯈ꯭ꯔꯦ ꯃꯈꯨꯠꯇꯒꯤ꯫ ꯈꯨꯠ ꯑꯣꯏꯒꯤ ꯈꯨꯠꯁꯥꯁꯤꯡꯗ ꯑꯃꯨꯕ ꯇꯥꯛꯐꯝ ꯈꯔ ꯂꯩꯔꯤꯗꯣ ꯑꯃꯨꯛ ꯎꯔꯗꯨꯅ ꯔꯤꯁꯤ ꯇꯞꯅ ꯍꯪꯂꯛꯏ꯫ ꯁꯤꯅ ꯀꯩꯗꯧꯔꯤꯅꯣ? ꯂꯩꯅꯥ ꯂꯛꯅꯕ ꯑꯃ ꯌꯥꯎꯅ ꯈꯨꯝꯂꯛꯏ꯫ ꯊꯣꯡꯗ ꯆꯞꯈ꯭ꯔꯤꯕ ꯁꯥꯊꯤꯕ ꯃꯤꯁꯛ ꯑꯃꯅ ꯊꯣꯡ ꯈꯛꯇꯤꯡ ꯊꯤꯡꯖꯤꯜꯂꯛꯄꯗ ꯁꯣꯛꯈ꯭ꯔꯤꯅꯤ꯫ ꯆꯩꯅꯥꯕꯨꯗꯤ ꯐꯥꯈ꯭ꯔꯦ, ꯑꯗꯣ ꯗꯥꯛꯐꯝꯁꯤꯡꯗꯤ ꯀꯣꯛꯇ꯭ꯔꯤ꯫ ꯔꯤꯁꯤ ꯏꯀꯥꯏꯔꯦ ꯑꯃꯨꯛꯁꯨ꯫ ꯃꯥꯅꯅꯤ ꯍꯥꯏꯕ ꯅꯤꯡꯁꯤꯡꯂꯛꯏ꯫ ꯃꯈꯥꯒ ꯇꯥꯖꯗ꯭ꯔꯦ꯫ ꯂꯩꯅꯥꯅ ꯇꯧꯔꯝꯕ ꯊꯕꯛꯇꯨꯗ ꯃꯥꯅ ꯃꯍꯨꯠ ꯁꯤꯜꯂꯤ꯫ ꯔꯤꯁꯤꯅ ꯇꯧꯔꯤꯕꯗꯣ ꯌꯦꯡꯂꯒ ꯃꯄꯨꯛ ꯃꯅꯨꯡꯗ ꯅꯨꯡꯁꯤꯕ ꯐꯥꯎꯗꯨꯅ ꯅꯣꯛꯏ ꯂꯩꯅꯥꯗꯣ꯫ ꯑꯗꯨꯒ ꯃꯃꯥꯏ ꯂꯩꯊꯣꯛꯇꯨꯅ ꯃꯊꯧ ꯑꯃꯗ ꯑꯣꯟꯁꯤꯟꯈ꯭ꯔꯦ꯫ ꯑꯗꯨꯒꯨꯝꯕ ꯇꯥꯟꯖꯥꯗꯨꯗ ꯔꯤꯁꯤ ꯊꯑꯣꯏꯅ ꯃꯈꯨꯠ ꯑꯣꯏꯒꯤ ꯈꯨꯗꯣꯝꯕꯤ ꯃꯇꯣꯟꯗꯨꯗ ꯊꯥꯡ ꯁꯣꯔꯤꯗꯨꯅ ꯂꯦꯟꯊꯠꯇꯨꯅ ꯏ ꯊꯣꯛꯄ ꯃꯈꯩ ꯁꯣꯛꯍꯜꯂꯤ꯫ ꯃꯁꯥꯅ ꯇꯧꯍꯟꯖꯕꯅꯤ, ꯑꯗꯨꯕꯨ ꯇꯧꯁꯤꯟꯅꯔꯒ ꯃꯆꯤꯟꯗꯒꯤ ꯆꯩꯅꯥꯀꯣꯜ ꯐꯥꯎꯕꯒꯤ ꯃꯈꯣꯜ ꯊꯣꯛꯍꯜꯂꯤ꯫ ꯑꯌꯥ! ꯈꯣꯟꯖꯦꯜꯗꯨꯗ ꯅꯨꯄꯤꯗꯣ ꯃꯃꯥꯏ ꯐꯠ ꯂꯩꯊꯣꯔꯛꯇꯨꯅ ꯆꯪꯁꯤꯜꯂꯛꯏ꯫ ꯏ ꯊꯣꯛꯂꯤꯕ ꯃꯈꯨꯠꯇ ꯎꯕꯗ ꯄꯥꯈꯠꯅ ꯇꯥꯞ ꯄꯥꯏꯁꯤꯜꯂꯤ꯫ ꯍꯩꯔꯣꯏ ꯍꯥꯏꯁꯦ ꯈꯪꯂꯕꯅꯤ꯫ ꯑꯉꯥꯡ ꯃꯆꯥꯗꯧꯅ ꯈꯨꯝꯂꯛꯏ ꯔꯤꯁꯤ꯫ ꯍꯩꯇꯕ ꯅꯠꯇꯦ, ꯁꯣꯏꯕꯅꯤ꯫ ꯈꯨꯠꯁꯦ ꯁꯣꯛꯇꯕ ꯃꯐꯝ ꯑꯝꯇ ꯂꯩꯇ꯭ꯔꯦꯕ, ꯗꯥꯛꯐꯝꯅ ꯋꯥꯏ ꯆꯥꯏꯔꯦ꯫ ꯔꯤꯁꯤ ꯅꯣꯛꯂꯒ ꯈꯨꯝꯂꯛꯏ꯫ ꯑꯁꯣꯛꯄꯗ ꯅꯪꯅ ꯍꯤꯗꯥꯛ ꯍꯥꯞꯄꯤꯕꯁꯦ ꯌꯥꯝ ꯅꯨꯡꯉꯥꯏꯕ꯫ ꯄꯥꯎꯈꯨꯝꯗꯨꯗ ꯅꯨꯄꯤꯗꯣ ꯐꯠ ꯌꯦꯡꯂꯛꯏ꯫ ꯅꯣꯛꯃꯤꯒ ꯂꯩꯔꯝꯕꯗꯨꯗꯗꯤ ꯑꯃꯨꯛꯁꯨ ꯍꯪꯂꯛꯏ꯫ ꯀꯩꯅꯣ ꯁꯣꯛꯂꯒ ꯅꯥꯔꯒ ꯍꯔꯥꯎꯔꯤꯁꯤꯅ? ꯁꯣꯛꯂꯁꯨ ꯅꯥꯔꯁꯨ ꯅꯪ ꯂꯩꯔꯤꯁꯤꯗꯤ ꯐꯍꯟꯅꯕ ꯑꯩꯒꯤ ꯃꯍꯨ ꯄꯨꯕꯤ꯫ ꯉꯔꯥꯡ ꯅꯍꯥꯟꯗꯒꯤ ꯂꯣꯜꯂꯤꯕ ꯆꯣꯔꯣꯜ ꯃꯌꯥꯝꯁꯤꯗꯤ ꯀꯤꯔꯦꯗ ꯑꯩ꯫ ꯄꯤꯁꯨꯝꯒꯤ ꯏꯁꯨꯛ ꯁꯨꯛꯅ ꯁꯣꯜꯂꯤ ꯃꯆꯤꯟꯗ ꯋꯥꯍꯩ ꯃꯇꯦꯛꯇꯣ꯫ ꯔꯤꯁꯤ ꯂꯩꯅꯥꯒꯤ ꯃꯇꯧꯗꯨꯗ ꯅꯣꯛꯂꯤ ꯇꯨꯃꯤꯟꯅ꯫ ꯃꯗꯨꯇꯕꯨ ꯌꯦꯡꯖꯅꯤꯡꯕꯅꯤ꯫ ꯃꯅꯥꯛ ꯅꯛꯅ ꯂꯩꯕꯗꯣ ꯄꯥꯝꯖꯕꯅꯤ꯫ ꯃꯨꯠ ꯑꯃꯗ ꯑꯗꯨꯛ ꯅꯨꯡꯁꯤꯅ ꯌꯦꯡꯂꯤꯉꯩ ꯂꯩꯅꯥꯗ ꯐꯠ ꯌꯦꯡꯂꯛꯄꯗ ꯅꯣꯛꯂꯝꯕ ꯃꯥꯏꯊꯣꯡ ꯑꯗꯣ ꯈꯪꯍꯟ ꯍꯟꯖꯤꯜꯂꯤ꯫ ꯀꯩꯁꯨ ꯇꯧꯔꯣꯏꯁꯦ, ꯑꯩ ꯇꯧꯖꯔꯒꯦꯕ, ꯊꯥꯡꯗꯣ ꯄꯤꯔꯛꯑꯣ꯫ ꯍꯤꯗꯥꯛ ꯍꯥꯞꯄꯔꯣꯏꯗ꯭ꯔꯣ? ꯅꯪ ꯍꯥꯞꯆꯋꯣ, ꯑꯩ ꯆꯥꯛ ꯊꯣꯡꯂꯤꯁꯨ ꯎꯗ꯭ꯔꯣ? ꯐꯔꯦ ꯐꯔꯦ꯫ ꯋꯥꯗꯣ ꯍꯥꯏꯔꯒ ꯔꯤꯁꯤ ꯍꯧꯒꯠꯈ꯭ꯔꯦ ꯅꯨꯄꯤꯗꯧꯅ ꯐꯦꯠ ꯇꯧꯔꯒ, ꯑꯗꯨꯒ ꯃꯥꯒꯤ ꯀꯥꯗ ꯆꯪꯈ꯭ꯔꯦ꯫ ꯆꯥꯛꯈꯨꯝꯗꯒꯤ ꯍꯦꯛ ꯊꯣꯔꯛꯄꯒ ꯃꯣꯟꯗ꯭ꯔꯪ ꯑꯃꯗ ꯁ꯭ꯇꯦꯌꯔꯗꯣ ꯀꯥꯔꯛꯏ꯫ ꯂꯩꯅꯥꯒꯤ ꯃꯈꯨꯠ ꯃꯆꯥꯗꯨꯅ ꯍꯧꯖꯤꯛ ꯁꯣꯛꯂꯛꯈꯤꯕ ꯃꯥꯒꯤ ꯈꯨꯠꯁꯥꯁꯤꯡꯗꯣ ꯃꯆꯤꯟꯕꯥ ꯃꯌꯥ ꯐꯥꯎ ꯊꯥꯡꯖꯤꯜꯂꯒ ꯊꯝꯃꯤ꯫ ꯑꯉꯥꯎꯕ ꯑꯣꯜꯂꯤ ꯅꯨꯄꯥꯗꯣ꯫ ꯃꯣꯃꯣꯟ ꯅꯣꯛꯄ ꯍꯩꯇꯦ ꯍꯥꯏꯅꯔꯤꯕ ꯃꯥꯅ ꯃꯣꯃꯣꯟꯇ ꯅꯣꯛꯂꯤ꯫ ꯕꯦꯝ, ꯅꯪꯅ ꯇꯣꯏꯅ ꯍꯥꯏꯕꯗꯣ ꯅꯤꯁꯥꯗ ꯑꯦꯗꯤꯛ ꯑꯣꯏꯗꯧ ꯁꯔꯨꯛ ꯅꯪꯉꯣꯟꯗ ꯑꯣꯏꯌꯣ ꯍꯥꯏꯅ꯫ ꯑꯣꯏꯔꯦ ꯗꯗꯥꯁꯦ, ꯅꯤꯁꯥꯗ ꯉꯥꯎꯕꯗꯒꯤꯅꯦ ꯅꯪꯒꯤ ꯅꯨꯡꯁꯤꯕꯅ ꯍꯦꯟꯈ꯭ꯔꯦ꯫ ꯅꯪꯉꯣꯟꯗ ꯉꯥꯎꯔꯤ꯫ ꯅꯪꯁꯦ ꯑꯁꯨꯛ ꯅꯨꯡꯁꯤꯕ꯭ꯔꯥ ꯕꯦꯝ? ꯃꯣꯃꯣꯟ ꯅꯣꯛꯅ ꯃꯥꯒꯤ ꯔꯨꯝ ꯌꯧꯔꯛꯂꯦ꯫ ꯐꯃꯨꯡꯗ ꯂꯣꯡꯅ ꯍꯤꯞꯊꯩ, ꯑꯗꯨꯒ ꯃꯃꯤꯠ ꯆꯦꯠꯅ ꯎꯏꯁꯤꯜꯂꯤ꯫ ꯑꯗꯨꯛ ꯅꯨꯡꯉꯥꯏꯕ ꯃꯨꯠꯇ ꯍꯔꯤꯁꯀꯤ ꯀꯣꯜꯅ ꯊꯨꯒꯥꯏꯕꯤꯔꯦ ꯑꯃꯨꯛ꯫ ꯔꯤꯁꯤ ꯁꯛꯐꯝꯗꯣ ꯍꯟꯖꯤꯟꯈ꯭ꯔꯦ, ꯀꯣꯜꯗꯣ ꯄꯥꯏꯈꯠꯂꯤ꯫ ꯍꯜꯂꯣ? ꯑꯩꯅ ꯉꯥꯡꯕ ꯋꯥꯁꯦ ꯐꯥꯒꯤ ꯍꯦꯛꯇ ꯃꯥꯟꯕ꯭ꯔꯥ? ꯈꯣꯟꯖꯦꯜꯗꯨꯗ ꯔꯤꯁꯤꯗ ꯁꯀ꯭ꯔꯤꯟꯗꯨꯗ ꯐꯠ ꯌꯦꯡꯉꯤ꯫ ꯀꯩꯅꯣ? ꯑꯝꯇ ꯍꯥꯏꯌꯨꯅꯦ, ꯑꯩꯁꯦ ꯅꯨꯡꯁꯤꯕ ꯍꯩꯇꯕ ꯃꯤꯔꯥ? ꯅꯪꯗꯤ ꯑꯩꯒꯤ ꯑꯁꯦꯡꯕ ꯃꯔꯨꯞꯅꯤ꯫ ꯅꯪꯅꯗꯤ ꯑꯩꯒꯤ ꯃꯔꯝꯗ ꯌꯥꯝ ꯈꯪꯂꯝꯒꯅꯤ꯫ ꯑꯝꯇ ꯍꯥꯏꯔꯛꯑꯣ, ꯑꯩꯁꯦ ꯐꯥꯒꯤꯒꯤ ꯃꯤ ꯃꯥꯜꯂꯕꯣ? ꯀꯩ ꯅꯤꯁꯥꯅꯣ ꯅꯪꯅ ꯈꯥꯏꯔꯤꯁꯤꯅ? ꯅꯤꯁꯥꯅ ꯅꯪꯅ ꯆꯥꯔꯒ ꯑꯩꯅ ꯈꯥꯏꯒꯗ꯭ꯔꯣ? ꯑꯗꯨꯒ ꯅꯪꯅ ꯉꯥꯡꯂꯤ ꯃꯌꯥꯝꯗꯨꯕꯨ ꯀꯩꯅꯣꯕ? ꯑꯩ ꯋꯥ ꯍꯥꯏꯒꯦꯅꯤꯄꯥ, ꯁꯤꯔꯤꯌꯁꯅꯤ, ꯃꯥꯂꯦꯝꯒꯤ ꯂꯨꯍꯣꯡꯕ ꯀꯥꯏꯔꯦ꯫ ꯃꯥꯂꯦꯝ ꯍꯥꯏꯗꯤ? ꯑꯁ, ꯅꯇꯨꯒ ꯍꯥꯟꯅ ꯈꯪꯅꯔꯝꯕ ꯍꯤꯔꯣꯗꯣ, ꯑꯗꯨꯒ ꯅꯪꯅ ꯅꯝꯗꯅ ꯂꯧꯔꯒ ꯍꯧꯖꯤꯛꯅ ꯖꯤꯔꯣꯔ ꯍꯤꯔꯣꯔ ꯑꯣꯏꯔꯤꯗꯅ? ꯑꯗꯨ ꯀꯩꯗꯧꯔꯒꯦ? ꯀꯩꯒꯤꯅꯣꯕ ꯅꯪꯅ ꯃꯥꯏ ꯋꯥ ꯄꯨꯁꯜꯂꯛꯏꯗೋ? ꯃꯥꯒ ꯅꯨꯡꯁꯤꯅꯔꯝꯃꯁꯨ ꯍꯧꯖꯤꯛꯇꯤ ꯑꯩꯒ ꯂꯨꯍꯣꯡꯉꯦ, ꯑꯩꯒꯤ ꯅꯨꯄꯤ ꯑꯣꯏꯔꯦ, ꯑꯩꯒꯤ ꯄꯨꯝꯅꯃꯛ ꯑꯣꯏꯔꯦ꯫ ꯃꯃꯤꯠꯅ ꯌꯦꯡꯕ ꯐꯥꯎ ꯌꯥꯔꯣꯏ,
Sumenjiladi Rishi Surishigi Maching Lakpatawa. Nushiram Lihidana, Suma connection and a one regularly. Ma in his ass at Ropusia. Matomaram Kanga, Sawalak Paduda, Malim, Som the Ingangai, Maya Katana Taiwado. Kainunanga do, Yam Sorok Lidana, Ain Hide was a Louis. Rishita saying the Sawi, I don't see Bahorak Madam Dada, Malim Ganushinera Magiwa Famda, Pusilak Paduda, jealous Aroi Bikari Nupado. Ting Sopo Makai, Hek sounding Lure Madi, Makatari. Magiwa Amuhanapalakano, Nushineram Gera, Nushinera Moira Ekandi. Aduga no piece de Eginak the lady, Egin be oily. Haris the Noctori. Genjay, however, Kayam Nushigene, Nangin Biduba. Hey, Haris, Nangshigera, Gold Hamo, Karian Ragano. Nangina all to the Torok to Exene, Eggisidi. Higilak Bawana Hydra, Sabu Sosaline. Malim Hivaming Sap, Power the Pie Creda. Rishi called to Patka Cre, Aduga Matona than a sauri. Malim Pan Meadrabanima, Maram di Kaman Bagini, Yam the Kambalduri Lainabo, and that Maraknasu Kangin Sianjili. Hagadabawadi Mana Hayandana, Matanda Sawat like a leore. A Saubaduna Masada, Gianta Hauda, Magi Hina Bichurupta, Taknaba Mukjamkalaga, Takpahoe, Long Nasuhite. Further sang Mama Jado, Tankayok Salakbaga, Pukagotuna Fami. Hek Fambagani, Lena Changakbodo. Rishi Churumazaida, Tapna Tangtakre. Wading Hang de Lenado, Changsilaklaga, Purakliba Chak Sarukto, Tammi Sofa Tariba, Adugi Table Duda. Aduga fit Hidolaga Chatri. Mado over the Rishi, Pukagolaga Tanare. Aduga Kudang dot Tafai. Bam. Lena Parakliba Makuta Ying Lagahiri. Rule number 3, Amuksu Karabo. Rishi Fatadoi, Makuto, Aduga Hairi. Aisregre. Saksasaro. Rishi Fat Hairi. Kutsoglisidi. Nahan Makami Kanaba, Jainabada, Satina, Sopadudi, Masana Jagira, Charagira Dobani. Lainana Mating Pangbiba Pau, Jaidugi, Nangdugi Dobamana, Nazidi Makut Kursada, Kazik Sokibada, Madugi Nama Loranga. Lainabo Manaktagi Chatkidanaba Kadar Doi. Wada Tabada Lainaso Tamnangli. I get away no. Kangdi, Ado Kutsidi, Chaksaviari, Edi Chaklami. Charo the Nadudia. Kutsola Kamain Chaduino. Sokla Sutur Takpadi Yaramani Kuto. Rishi Fat Kumi. Ado de Kut Amas in a name. Kadar Haibo Pats and a Tori. Kangi Lainaso Kadarni Haiba. Ado Eresuma Wangangdi. Amuk Hanjilaga Sopado the Fumcre, Aduga Chaluk to Chingsili. Rishi Momodoi, Duminna, Aduga Jamsam Zaba, Lanja the Basaraga, Masu Changsilaglaga, Lena Ginak the Pumteri. Man Hik Pumtabaga, Lena Amupoholi. Kaidano. Ying Batamak Yinglam Minupido, Kumbiram de, Tokre, Rishi Makokto, Chiptara Yingawi. Kaino Amuk Sorozala. As Nupi Timase, Kamina Timnazano. I worries the Hangadrane. Wakal Kalingi Lena Jangli, Spun Laurubani, Kaisu Haida Amu Pamtaraga, Chakto Kazako Taraga Totli, Risigi Majimba Maya the Tangzile, Ikai Kandraba, Lanza Draba Saba Nubaduso, Maya Gatori, Adubulina, Fatching to e. A sing be Kutunabra. Gatok Lamba Maya the Umupsin Grey, Adugarishi Makutuli. Sinari Sidi, Nan Gedi Adum Charaga. Adonga Sidi Nareba, Nan Kedigi Hina Sunari, Nangni Ilo. Lainado Maray Oxalay. Ruliam Simkidaine. Rishiba Mailu Taragan no Ihandakti. Hanjin Hansil, Lainagi Mamang the Pajana di Chopinupase. Masana Tozabani, Sati Basaru Brahibabo, Hanjin Hansil Lainana Laknabire. Mamailu Taraga, to minimum Monoglida, Lainazui. Masano Petori, Adabo Madi Rishida Sauribani. Nungsi Kusauni, Ainabani Hirasu Laloi. Sakpamda, Fat Hanjin Kraga Hiri. Kagino Mai Lutarindo, Noglira. Rishi, Mamai Fat Non Kale, Nog but the Fazin Cray. Laina the Muna Ying Laga, Hiri. Luktadre, Nangonda Ying Lage, Yarabo. Jacksaro, Ying Lagano. Mid Manksi the Fam Laga Lairaga, Kamai Ying Ludiba. Mid Ushilo, Aduga Chow. Rishi no me ying laga aduma kumi. Edik oikraba mana min mang the lairaga, Midushilla labadi, aiding a way.
एडिक ओइबा हाइदि कइनो ऋषि ममाइदो खंगना नंगसले अमदि मनिंग हली तिंगक तिंगकसु येंगलगा लै ऋषिदा निसागी एडिक्तगी नंगोंदा ngaubसिनि हेलिसिदि सि नंगना पोसेम तौसिनबै नत्रो अइना कई पोसेम तौदना नुंसी पोसेम निसा खाइब्रा अमदि तौरे नुपादो जाजाल यामना ngangi वांगांगदा दुर्बासा माना ngangaklibा मयामददा नुपी मादी माकोकसु ngaurabani मुन्ना येंगलम्बा ममित्तो फटकुपलगा येंजन हाइरे चाकसे सारो वादो हाइरगा स्पूनदो अमुक थांगजिले हंदक्ति चाख्रि निपादो लैना चाकतो इन्ना इन्ना अमुकसु हाइरे फत्ते खंबो पोसकसे थादोकपा ngamdrise कइगिनो ऋषि हंदक्ति सकफमदो सीरियस ताख्रे मा वाहंगदोगी पाखुम पीबा हैते लैना ऋषिगी मतौ येंगी ऋषि तपना हाय निसागी इपाक्तुदा खंथौदबा वाखलना इसा इतोमना चोंथजरोबा अदुना अइ ngasiदी अवाफमदा तारे अइ ngamdre बेम नंग अइंगोंदा सावगनो अइ कयारक होनरे अदुबु चिंजाकसे वाटपगी अवाबसे अइ खांगबा ngamदी अइ नंगोंदासु याम लाले लैना स्पूनदो थामख्रगा ऋषिगी मखुत चेना पाइसिलै नंग ngamगनी अइंगोंदा अमता मुन्ना येंगुने अदुमने हाइजलकपदुदा ऋषिदो हेना सोंथख्रे लैना से अदुकी मतिक नुंसी लग्नदुना हजक्तसु मुन्ना येंख्रबा मिसक अदुना मचिन मंगना येंगलउ हाइरकपदुददी लोइना अमुक सोंथख्रे अदुबु मा ngasiदी मागी मनाक्ता नकना फमलिबा नुपीदोगी मिट अनीदा येंगलै लैना नोकमी हाइरई क्रिस्टिनाना पिसबा पोसक्तुदा एडिक ओइदौ सरो नंगी नाक्ता तुम लैरदबा अइंगोंदा एडिक ओइबदुना फत्रो क्रिस्टिना पलकपदा ऋषि ममाइ लैथोख्रे लैनादी नोकले अमुकसो खुत्तुना सिनरगा ओइदा सोकलगा येतनाइ हाइबदुदी ओइदबा ngangbा कौवे चाकसे सारो वादो हाइरमलगा लैना थोख्रे गोतुना ऋषि मथन्ते काय खांगलगा ममोन नकपा नत्तना उपाय लैते हंजिन मागी नुपी मचासिना लग्नबिरबनी चखोम मतंग इलंबदुदा पुक्थल्लबोय निंगी मखुत हामदना खरदी अमुक चासले चाकतो नुमिदांगी पुंग 10 तारे लैनाना थबक लोइरकपदो पुमनमक लोइरगा ऋषिगी कादा चंगलई सेनाजै फसनदी मासो यामना फहनिंगलुरे ऋषि करी तौरी येंगिंगदुना थोंदु तपना हांगदोई फमुंगदा लैबा उदबदुदा चंगकले मनुंगदा कागी लाइटसु थांदे इमम ममली अदुबु उरे बेल्कनी मचा अमा लैरिबदुदा ऋषिना मखुत्ता करीनो पाइदुना मुन्ना येंगलगा लैबदो लैना ऋषिगी नाक्ता लाई अदुगा मखुत्तगी पोसक्तो तामुल्ली सिरिंसनी पिसुम सोख्रे पखच्चना हाइरई दादा सिमुक सिजनरबो खंगौदे ऋषिदी लाकपगा चपलेप्तुना येंगी लैनादा नुपीदो नुंसीमी चेचेरई अहिसे नुंसीबा मचेत अमत्ता पोक्तब्रा अहिना हाइबा वासे सुक्ता ताबिदे दादा अहिसे नंगी नुपी ओइना खनबा सुंगंगमरोइदब्रो अहिना वाबसे नंगना खजक्तबो खंगबिदे नुंसिरमोय खंगे महु पुबी अइबु कनाना नुंसिबिनी वादो तारगा ऋषिदी नोगलई लैनाना खलिबदो यामना लानबदुदा नोकपनी सीरियस ओइना हाइरिबा वानी अदुबु नोगलकपदुदा लैना पिसुम सुक्लगा साउनिंगना साफु अमगा लोइनना ऋषिगी मथबाक्तुदा अमुक्तंग फुरई कइगिनो नोगलिसे ऋषि खरा हंदोकलगा ममित्तो लाउथो येंगई अहि सिरिनसे ngasi सिजनदी पॉकेट यावरमदुदा येंगबने अहि सिजनदी लैना सुक्लगा असेंगबके ऋषि अमुक्सो नोफेट तौई वा मखा तादा नुपीदा ममाइ लैथोकलगा अतियादा येंगलगा तुमिन्ना लैख्रे ऋषिदी लैनादा तुम येंगली सुम मुन्ना येंगलगा लैबदुदा नुपीदुसु हंदक्ति येंगलई अदुगा हंगलई कइनो कैसु नत्ते हाइबगुमना मकोक हाइरई अदुबु मिटफमदुदी होंगदे लैना वा थैदोकनबु होनरई मिटिंगनुमा कंफर्टेबल ओइद्रे इकाइ नुसियाने पूर्णिमा मया नक्सलकपगी थाजसे येंगबदा फजद्रा ऋषि लैनागी वाहैदो तारगा मागी ओइबा वादो हाइरई पूर्णिमागी थाजना फने याम फजरसो अइदी खलकते येंगनिंगबसु फाउदे येंगबा हैतबा नुंसीबा मसक खंगदबा मीददी थाबल येंगबा हैबा हुनदे थाबल खकसु नत्ते
ꯅꯨꯡꯁꯤꯕ ꯄꯣꯛꯄ ꯄꯣꯠꯁꯛ ꯃꯌꯥꯝ ꯑꯃꯁꯨ ꯂꯩ ꯃꯗꯨꯁꯨ ꯃꯣꯏꯗꯗꯤꯅꯦ ꯃꯍꯨ ꯄꯨꯕ ꯄꯣꯠꯁꯛꯅꯤ ꯍꯥꯏꯔꯛꯀꯅꯤ ꯐꯠꯇꯅꯁꯨ ꯎꯕꯤꯈꯤꯅꯤ ꯔꯤꯁꯤ ꯅꯣꯛꯃꯤ ꯇꯧꯔꯤ ꯍꯧꯖꯤꯛꯁꯨ ꯊꯥꯕꯜꯗꯒꯤ ꯍꯦꯟꯅ ꯅꯤꯡꯊꯤꯖꯕꯤ ꯑꯃ ꯑꯩꯒꯤ ꯅꯥꯛꯇ ꯂꯩꯔꯤꯁꯤꯗꯤ ꯊꯥꯕꯜꯁꯦ ꯑꯩꯗꯤ ꯌꯦꯡꯅꯤꯡꯗꯦ ꯏꯅꯥꯛꯇ ꯂꯩꯔꯤꯕ ꯃꯤꯁꯛꯁꯤꯅ ꯍꯦꯟꯈ꯭ꯔꯦ ꯔꯤꯁꯤꯅ ꯍꯦꯟꯖꯤꯜꯂꯛꯄꯗ ꯂꯩꯅꯥ ꯁꯣꯔꯒ ꯈꯪꯄꯨꯟ ꯐꯨꯜꯂꯤ ꯍꯟꯗꯛꯇꯤ ꯂꯛꯅꯕ ꯃꯥꯅ ꯍꯧꯔꯨꯔꯒ ꯅꯣꯡꯃꯇ ꯋꯥ ꯉꯥꯡꯈꯤꯗ꯭ꯔꯕ ꯅꯨꯄꯥ ꯃꯥꯅ ꯏꯃꯥꯟ ꯃꯥꯟꯗꯕ ꯗꯥꯏꯂꯣꯛ ꯀꯌꯥ ꯁꯤꯖꯤꯟꯅꯔꯛꯄꯗꯣ ꯂꯩꯅꯥ ꯀꯤꯖꯔꯛꯂꯦ ꯃꯅꯥꯛꯇ ꯂꯦꯞꯄꯒ ꯁꯨꯝ ꯏꯀꯥꯏꯔꯛꯏ ꯐꯂꯞ ꯌꯦꯡꯂꯛꯏ ꯑꯗꯨꯒ ꯇꯞꯂꯞ ꯍꯥꯏꯔꯛꯏ ꯇꯨꯝꯃꯨ ꯊꯦꯡꯉꯤ ꯑꯗꯨ ꯍꯥꯏꯔꯒ ꯌꯦꯡꯉꯤ ꯑꯃꯨꯛꯁꯨ ꯑꯗꯨꯒ ꯆꯠꯀꯦ ꯇꯧꯕꯒ ꯔꯤꯁꯤꯅ ꯃꯈꯨꯠ ꯑꯅꯤꯗꯣ ꯇꯤꯡꯊꯣꯛꯂꯒ ꯊꯜꯂꯤ ꯔꯨꯜꯗꯣ ꯑꯩꯅꯕꯨꯗꯤ ꯁꯦꯝꯈ꯭ꯔꯦ ꯑꯗꯣ ꯑꯩꯉꯣꯟꯗꯗꯤ ꯆꯠꯅꯍꯜꯂꯔꯣꯏ ꯑꯗꯨ ꯑꯣꯏꯔꯁꯨ ꯑꯩ ꯅꯪ ꯅꯁꯥꯅ ꯌꯥꯅꯤꯡꯗꯕ ꯊꯕꯛꯇꯤ ꯇꯧꯔꯣꯏꯗ ꯅꯪꯒꯤ ꯈꯨꯗꯥꯡ ꯑꯩ ꯁꯣꯛꯂꯣꯏ ꯅꯤꯁꯥꯁꯤꯗꯤ ꯑꯩ ꯉꯝꯗꯕꯒꯤ ꯈꯔ ꯁꯤꯖꯤꯟꯅꯒꯦ ꯇꯣꯏꯅꯗꯤ ꯑꯩ ꯇꯧꯗꯅꯕ ꯍꯣꯠꯅꯒꯦ ꯑꯗꯨ ꯍꯥꯏꯔꯒ ꯔꯤꯁꯤ ꯈꯖꯤꯛ ꯑꯃꯨꯛ ꯂꯩꯅꯥꯒꯤ ꯃꯅꯥꯛꯇ ꯆꯪꯁꯤꯜꯂꯛꯏ ꯂꯩꯅꯥ ꯃꯅꯤꯡ ꯍꯜꯂꯤ ꯅꯨꯄꯥꯗꯨꯁꯨ ꯂꯦꯞꯇꯦ ꯆꯪꯁꯤꯜꯂꯤ ꯃꯅꯤꯡ ꯍꯟꯐꯝ ꯂꯩꯇ꯭ꯔꯕꯗ ꯂꯩꯅꯥꯗꯣ ꯂꯦꯞꯈ꯭ꯔꯦ ꯃꯃꯤꯠ ꯑꯅꯤꯗꯨꯅ ꯀꯤꯅꯁꯨ ꯌꯦꯡꯂꯤ ꯄꯉꯥꯡꯅ ꯉꯥꯡꯕꯒꯤ ꯋꯥꯅꯤ ꯃꯥꯁꯨ ꯔꯤꯁꯤꯒꯤ ꯃꯆꯤꯡ ꯈꯪꯕꯅꯤꯅ ꯀꯔꯤ ꯇꯧꯔꯛꯀꯗ꯭ꯔ ꯀꯤꯖꯩ ꯑꯗꯨꯕꯨ ꯈꯜꯂꯨꯕꯅ ꯑꯃ ꯇꯧꯔꯛꯄꯅ ꯑꯃ ꯍꯥꯏꯗꯨꯅꯤ ꯔꯤꯁꯤ ꯃꯃꯥꯏꯗꯣ ꯇꯞꯅ ꯊꯥꯡꯖꯤꯜꯂꯒ ꯂꯩꯅꯥꯒꯤ ꯃꯔꯥꯏꯕꯛꯇ ꯆꯤꯝꯕꯥꯜ ꯑꯗꯨꯅ ꯅꯨꯡꯁꯤꯅ ꯊꯦꯡꯂꯛꯏ ꯁꯣꯔ ꯊꯤꯡꯂꯦ ꯂꯩꯅꯥꯗꯣ ꯃꯤꯑꯣꯜꯁꯨ ꯃꯊꯣꯡ ꯈꯪꯗꯦ ꯗꯪ ꯆꯣꯡꯁꯤꯜꯂꯤ ꯔꯤꯁꯤ ꯇꯞꯅ ꯍꯥꯏꯔꯛꯏ ꯒꯨꯗ ꯅꯥꯏꯠ ꯌꯦꯡꯂꯤꯕ ꯃꯤꯠꯌꯦꯡꯗꯨꯁꯨ ꯃꯔꯣꯜ ꯂꯣꯜꯂꯤ ꯆꯠꯍꯟꯅꯤꯡꯗꯕ ꯐꯥꯎꯔꯤ ꯂꯩꯅꯥꯕꯨ ꯃꯅꯥꯛꯇꯒꯤ ꯃꯥꯒꯤ ꯀꯥꯗ ꯆꯪꯂꯛꯀꯅꯨ ꯇꯣꯏꯅ ꯆꯩꯔꯝꯕ ꯍꯩꯅꯗꯕ ꯃꯤꯁꯛꯇꯣ ꯉꯁꯤꯗꯤ ꯃꯥꯒꯤ ꯃꯅꯥꯛꯇ ꯃꯥꯒꯤ ꯀꯥꯗꯨꯗ ꯃꯥꯒ ꯄꯨꯟꯅ ꯂꯩꯅꯤꯡꯂꯦ ꯑꯗꯨꯕꯨ ꯉꯝꯗꯦ ꯍꯥꯏꯔꯨꯕ ꯂꯨꯍꯣꯡꯂꯒ ꯂꯩꯔꯕꯗꯣ ꯅꯨꯡꯁꯤꯅꯔꯛꯄ ꯍꯧꯕꯗ ꯉꯥꯏꯔꯤꯕ ꯄꯥꯈꯪ ꯂꯩꯁꯥ ꯑꯃꯗꯒꯤ ꯇꯥꯗꯦ ꯃꯊꯃꯣꯏ ꯂꯥꯡꯕꯅꯤ ꯅꯨꯡꯁꯤꯕꯗꯤ ꯌꯥꯝꯅ ꯅꯨꯡꯁꯤꯔꯦ ꯑꯗꯨꯕꯨ ꯑꯃꯅ ꯑꯃ ꯏꯀꯣꯏ ꯀꯣꯏꯅꯔꯤ ꯂꯩꯅꯥ ꯃꯀꯣꯛꯇꯣ ꯅꯨꯝꯂꯛꯏ ꯑꯗꯨꯒ ꯄ꯭ꯔꯞ ꯊꯣꯛꯈ꯭ꯔꯦ ꯃꯥꯒꯤ ꯀꯥ ꯍꯦꯛ ꯌꯧꯕꯒ ꯊꯣꯡꯗꯣ ꯈꯪꯇꯤꯡ ꯊꯤꯡꯖꯤꯜꯂꯒ ꯐꯃꯨꯡꯗ ꯀꯥꯔꯛꯂꯤ ꯁꯣꯔ ꯁꯥꯡꯅ ꯍꯣꯟꯗꯣꯛꯏ ꯃꯇꯤꯟꯗꯣ ꯀꯨꯠ ꯌꯣꯠꯊꯩ ꯃꯔꯥꯏꯕꯛꯇꯨꯗꯁꯨ ꯃꯈꯨꯠꯅ ꯄꯥꯏꯗꯨꯅ ꯌꯦꯡꯖꯩ ꯀꯩꯅꯣ ꯗꯨꯔꯕꯥꯁꯥꯁꯤꯅ ꯇꯧꯔꯛꯏꯁꯤꯕꯣ ꯃꯁꯤ ꯌꯨ ꯊꯛꯆꯤꯜꯂꯝꯅꯤꯗ ꯃꯥꯒꯤꯁꯤꯕꯨ ꯅꯤꯁꯥ ꯁꯥꯟꯅꯔꯤꯔꯣ ꯑꯁ ꯃꯨꯔꯨꯝ ꯁꯣꯜꯂꯒ ꯂꯩꯅꯥ ꯐꯃꯨꯡꯗ ꯀꯥꯈꯠꯂꯒ ꯃꯃꯥꯏ ꯎꯞꯁꯤꯜꯂꯒ ꯂꯩꯈ꯭ꯔꯦ ꯏꯀꯥꯏꯕ ꯈꯥꯡꯕꯅꯤ ꯇꯧꯔꯤꯕ ꯃꯇꯧꯗꯣ ꯁꯣꯝꯗꯅ ꯔꯤꯁꯤ ꯃꯥꯒꯤ ꯑꯣꯏꯕ ꯋꯥꯈꯜꯗ ꯎꯡꯂꯤ ꯊꯥꯕꯜ ꯐꯖꯩ ꯍꯥꯏꯔꯝꯕꯗꯨꯅ ꯃꯥ ꯌꯥꯝꯅ ꯈꯣꯏꯗꯥꯅꯁꯨ ꯌꯦꯡꯂꯤ ꯃꯊꯪꯒꯤ ꯅꯨꯃꯤꯠꯅꯤ ꯍꯥꯟꯅꯒꯨꯝ ꯂꯩꯅꯥ ꯃꯐꯤ ꯃꯔꯣꯜ ꯂꯣꯏꯁꯤꯟꯕ ꯂꯣꯏꯔꯒ ꯊꯣꯔꯛꯂꯦ ꯃꯌꯥꯏ ꯀꯥꯗꯨꯗ ꯐꯝꯂꯤꯕ ꯃꯄꯥꯕꯨꯡꯒ ꯆꯥꯎꯕꯒꯗ ꯆꯠꯂꯨꯈꯤꯒꯦ ꯍꯥꯏꯔꯝꯂꯒ ꯃꯄꯥꯟꯗ ꯊꯣꯔꯛꯏ ꯇꯥꯏꯃꯤꯡ ꯈꯪꯕ ꯋꯥ ꯉꯥꯡꯗꯕ ꯃꯄꯨꯔꯣꯏꯕ ꯁꯧꯔꯥꯗꯣ ꯁꯨꯃꯥꯡꯗ ꯉꯥꯏꯔꯒ ꯂꯩꯔꯝꯂꯦ ꯉꯔꯥꯡꯗꯒꯤ ꯏꯀꯥꯏꯕ ꯐꯠꯇ꯭ꯔꯤ ꯂꯩꯅꯥꯗꯤ ꯖꯥꯠꯁꯨ ꯌꯥꯝꯅ ꯇꯧꯈꯠꯂꯛꯂꯤ ꯄꯣꯠꯅꯤ ꯅꯨꯄꯥꯗꯨꯁꯨ ꯀꯩꯁꯨ ꯍꯥꯏꯗꯦ ꯀꯨꯝꯊꯔꯛꯏ ꯁꯨꯃꯥꯡꯗꯨꯗ ꯇꯞꯂꯤ ꯂꯥꯛꯂꯒ ꯃꯅꯥꯛꯇ ꯂꯦꯞꯂꯦ ꯔꯤꯁꯤꯁꯨ ꯂꯩꯅꯥꯒꯤ ꯃꯁꯛꯇꯨ ꯌꯦꯡꯕꯗꯤ ꯍꯦꯛ ꯉꯝꯖꯗ ꯒꯥꯔꯤꯗꯨ ꯁ꯭ꯇꯥꯔꯠ ꯑꯣꯏꯅ ꯇꯧꯈ꯭ꯔꯦ ꯂꯩꯅꯥꯁꯨ ꯐꯜꯂꯞ ꯌꯦꯡꯂꯝꯂꯒ ꯀꯥꯈꯠꯂꯛꯏ ꯏꯔꯦꯟꯖꯅ ꯐꯝꯈ꯭ꯔꯦ ꯈꯪꯕꯒ ꯊꯧꯕ ꯍꯧꯔꯛꯂꯦ ꯒꯥꯔꯤꯗꯣ ꯐꯅꯗꯤ ꯁꯥꯡꯂꯤꯕꯅꯤ ꯂꯝꯕꯦꯜꯗꯣ ꯑꯗꯨꯕꯨ ꯋꯥ ꯑꯃꯠꯇ ꯉꯥꯡꯅꯗꯦ ꯁ꯭ꯀꯨꯜ ꯌꯧꯔꯛꯂꯦ ꯒꯦꯠ ꯃꯃꯥꯡꯗ ꯈꯥꯝꯕꯒ ꯂꯩꯅꯥ ꯀꯨꯝꯊꯔꯛꯂꯒ ꯍꯥꯏꯔꯛꯏ ꯇꯞꯂꯞꯅ ꯆꯪꯂꯒꯦ ꯑꯗꯨ ꯍꯥꯏꯔꯒ ꯆꯠꯄ ꯍꯧꯏ ꯑꯗꯨꯕꯨ ꯈꯪꯍꯧꯗ ꯔꯤꯁꯤꯅ ꯃꯈꯨꯗꯥꯡꯗꯣ ꯄꯥꯏꯔꯒ ꯐꯥꯏ ꯀꯔꯤꯅꯣ ꯍꯥꯏꯕꯒꯨꯝ ꯂꯩꯅꯥ ꯐꯠ ꯌꯦꯡꯂꯛꯏ ꯔꯤꯁꯤ ꯃꯈꯨꯠꯇꯣ ꯐꯠ ꯑꯃꯨꯛ ꯊꯥꯗꯣꯛꯈ꯭ꯔꯦ ꯉꯥꯏꯈꯣ ꯑꯗꯨ ꯍꯥꯏꯔꯒ ꯃꯥꯁꯨ ꯒꯥꯔꯤꯗꯩ ꯀꯨꯝꯊꯔꯒ ꯈꯖꯤꯛ ꯅꯛꯁꯤꯜꯂꯛꯏ ꯅꯥꯛ ꯌꯦꯠꯁꯨ ꯍꯥꯏꯐꯦꯠ ꯌꯦꯡꯉꯤ ꯅꯨꯄꯥꯗꯣ ꯂꯩꯅꯥ ꯏꯉꯛꯉꯛꯅ ꯀꯩꯗꯧꯔꯒꯦ ꯔꯤꯁꯤ ꯃꯥꯅ ꯍꯥꯏꯐꯦꯠ ꯈꯨꯝꯖꯤꯜꯂꯒ ꯂꯩꯅꯥꯒꯤ ꯃꯈ꯭ꯋꯥꯡꯋꯥꯏꯗꯣ ꯁꯥꯔꯤ ꯁꯦꯠꯂꯤꯕ ꯐꯤꯗꯨꯅ ꯁꯦꯝꯖꯤꯟꯕꯤꯔꯛꯏ ꯕ꯭ꯂꯥꯎꯁ ꯂꯤꯠꯈꯤꯕꯒꯤ ꯃꯈ꯭ꯋꯥꯡꯋꯥꯏꯗꯣ ꯈꯖꯤꯛ ꯎꯈꯤꯕ ꯑꯗꯨꯅꯤ ꯐꯤꯗꯨꯅ ꯈꯨꯝꯖꯤꯜꯂꯛꯂꯤꯕꯗꯣ ꯆꯪꯉꯨ ꯍꯣꯏ ꯍꯥꯏꯔꯒ ꯂꯩꯅꯥ ꯃꯃꯥꯏ ꯑꯃꯨꯛ ꯂꯩꯁꯤꯜꯂꯛꯂꯦ ꯃꯃꯥꯏ ꯂꯩꯊꯣꯔꯛꯄꯒ ꯂꯩꯅꯥ ꯅꯣꯛꯅꯤꯡꯂꯨꯔ ꯃꯥꯜꯂꯦ ꯅꯣꯛꯏ ꯇꯨꯃꯤꯟꯅ ꯀꯔꯤꯒꯤꯁꯨ ꯅꯣꯛꯅꯤꯡꯂꯣꯏ ꯔꯤꯁꯤꯒꯤ ꯃꯇꯧꯗꯣ ꯃꯥꯒꯤ ꯑꯣꯏꯕ ꯃꯤꯁꯛ ꯑꯣꯏꯕꯗꯨꯅꯅꯤ ꯔꯤꯁꯤꯅ ꯆꯦꯛꯁꯤꯟꯖꯔꯤꯕ ꯌꯥꯝꯅ ꯈꯝꯕꯟꯈ꯭ꯔꯦ ꯒꯦꯠ ꯃꯅꯨꯡ ꯆꯪꯈꯤꯕꯒ ꯔꯤꯁꯤ ꯂꯝꯕꯤꯗꯣ ꯁꯣꯡ ꯋꯥꯡꯕ ꯂꯥꯟꯊꯣꯛꯈ꯭ꯔꯦ ꯉꯁꯥꯏꯗꯒꯤ ꯑꯅꯤꯗꯨꯒꯤ ꯃꯑꯣꯡꯗꯣ ꯌꯦꯡꯂꯤ ꯃꯥꯂꯦꯝ ꯅꯥꯀꯜ ꯑꯃꯗ ꯂꯩꯔꯒ ꯃꯗꯨꯒꯨꯝꯕ ꯀꯌꯥꯗꯣ ꯎꯔꯒ ꯃꯥꯂꯦꯝꯗꯤ ꯈꯥꯡꯕ ꯉꯝꯗ꯭ꯔꯦ
ꯃꯥꯒꯤ ꯑꯣꯏꯒꯦ ꯐꯪꯗ꯭ꯔꯕ ꯅꯨꯡꯁꯤꯕ ꯑꯗꯨꯗ ꯈꯝꯕꯟꯕ ꯐꯥꯎꯔꯨꯕꯅ ꯑꯁꯥꯎꯕ ꯑꯣꯏꯍꯟꯖꯔꯦ ꯃꯁꯥ ꯃꯊꯟꯇ ꯃꯈꯨꯠ ꯈꯨꯗꯨꯝ ꯇꯥꯁꯤꯟꯖꯩ ꯈꯥꯡꯅꯕ ꯍꯣꯠꯅꯕꯗ ꯃꯥꯂꯦꯝ ꯈꯛꯇ ꯅꯠꯇꯦ ꯇꯧꯔꯤꯕꯗꯣ ꯌꯨꯍꯦꯟꯕꯒ ꯈ꯭ꯔꯤꯁꯇꯤꯅꯥꯒꯁꯨ ꯎꯔꯤ ꯊꯧꯔꯤꯕ ꯒꯥꯔꯤꯗꯨꯗꯒꯤ ꯃꯃꯤꯠ ꯈꯥꯅ ꯌꯦꯡꯉꯛꯏ ꯁ꯭ꯇꯤꯌꯔꯤꯡ ꯑꯗꯨꯗ ꯃꯈꯨꯠꯇꯣ ꯆꯦꯠꯅ ꯄꯥꯏꯁꯤꯜꯂꯤ ꯌꯨꯍꯦꯟꯕ ꯃꯇꯧꯗꯨꯗ ꯈ꯭ꯔꯤꯁꯇꯤꯅꯥ ꯌꯨꯍꯦꯟꯕꯒꯤ ꯄꯥꯝꯕꯣꯝ ꯄꯥꯏꯔꯒ ꯀꯧꯏ ꯌꯨꯍꯦꯟꯕ ꯀꯩꯅꯣ ꯇꯧꯔꯤꯗꯨꯕꯣ ꯑꯩ ꯈꯥꯡꯕ ꯉꯝꯗ꯭ꯔꯦ ꯅꯪꯅ ꯄꯥꯝꯖꯕ ꯅꯨꯄꯤꯁꯦ ꯅꯌꯥꯝꯕꯅ ꯅꯝꯗꯅ ꯃꯨꯟꯈꯤꯕ ꯑꯁꯤꯒꯤꯔꯣ ꯑꯩ ꯏꯈꯨꯠꯅ ꯍꯥꯜꯂꯁꯨ ꯉꯝꯅꯤ ꯃꯁꯥ ꯊꯛꯇ ꯍꯦꯛ ꯅꯤꯛꯄ ꯃꯈꯩ ꯍꯥꯏꯔꯛꯄ ꯋꯥꯍꯩꯅꯤ ꯍꯤꯡꯁꯥꯕꯅꯤ ꯌꯨꯍꯦꯟꯕꯗꯤ ꯅꯧꯅ ꯅꯨꯡꯁꯤ ꯌꯦꯅꯤꯡ ꯍꯨꯜꯂꯛꯄ ꯊꯃꯣꯏ ꯑꯅꯤꯗꯨꯗꯤ ꯃꯇꯨꯡꯗ ꯏꯟꯅꯔꯤꯕ ꯐꯠꯇꯕ ꯃꯌꯥꯝ ꯌꯦꯡꯁꯤꯜꯂꯤꯕ ꯃꯌꯥꯝꯗꯣ ꯈꯪꯕ ꯅꯠꯇꯦ ꯁꯣꯝꯗ ꯔꯤꯁꯤ ꯒꯥꯔꯤꯗꯨ ꯊꯧꯕ ꯍꯧꯕꯒ इखंग खंगौदना लोक खंगु खुरई मथाबाक्तुसु चैना फाउरई खामख्रे गारीदो अदुगा कुमथरगा मथाबाक्ता पाइसिलगा अनाबदो खांगली लोकतुदा का हेना खुरकपदा ईसु यावरकले लेमाइदुदा ई तारकपदुदा ऋषि मतिन सितोई शोर सांगना सांगना होलगा वारीबदो कोकनबो होनाजे लेनासु के मनुंग हेक लानसिनबगा ममाई लेदुना ऋषिबु येंगलकपनी लंबी के असोंग वांगमदुदा गारी खामलगा फिबम अमदा लेरिबदो ओबदा नोकलंबा मका लामलम माइ थोंदो खंगन हंजिलगा खोंथांग यांगना थांगले ऋषिगी माइकेदा ददा कौरीबदो ताबा नते अदोबु येंगले इनुपादुसो उरे पाखतनपा अमगा लोइनदा गेटलोमदगी लाकपा होरिबदो लंबी मयाइदुदा फिंगना थोरकलिबा नुपीदो ओबदा वारी सारगा लेरंबा युहेनबदो मागी गारीदु स्टार्ट होदुना स्पीड अरोइबी गांखलकली खंगौदे स्पीड अमदा गारीदो लेना तमना थौजिलई लेनागी मसा उखिद्रे अहोबा मखोल अमगा लोइनना अतोपा गारी अमगा थेंखाइना खिबदोगी खोंजेल अदुनी ऋषिना तसिंग उहोबा मागी चैना मरक्ता मचिलदगी बेम हाइना कन्ना कौकी